Taibang ama leirambana punsi ama hinglambani, punsi ama hinglambana thawai ama palambani. Thawai ama palambana leirambani, fattaba, afaba, achumba, aranba, oije oithal, karana masagi ta khanba miyoiba, oirubana afaba ta khanthadaba wakhal yaudaba thabak tawribani. Wataba hatho hatho mayumda chinsilae, mapuroibagi matauda ngaklaba maipakpina. Makhoi baba, karino tawrisibo? Se, nasado, ipapakhalisibo kaygino. Napi, ay kidogani, ay. Thangnaba kadagi machanupi hiyangan binasutari. Adobo, amugda tapthakosi, humangak tangayri tawrisi. May pakpi, ay pulis na, soydana pabalaglan. Ay kidogni, ay lot kasi, ay lot kay. Ngay kosi, karigi pabalagtoy no. Se, amda taptho. Ay nasida kamaina tapthani, may pakpi. Ay namiha na basiluri. Ay kidawni. Kay nang haibiribadubo, mayagsing umapa, nang kadawrurage. Atangdo, hat na bahay na ay nasinban. Ay nahandak po sila kiba sil mayamdo, nang sukhang leda na. Mado, atang halwahay na pirapasin pamni. Adobo, atang disihaw day. Ato pa, pakang madya amo ina, suway bitagi sikre. Ojik. Ay ninig po pa anita so, pagat kripolis na. Mapuroy bagi wado may pakpi makukta makot tamli. Itong nasungamida ko, mapanandi. Atang si, nadya ninye. Nadya buhat luhay do na, sil sindarit liba misat atugi, silaw do nalaglaga. Nang na nadya amabo, amugtaklo ba nine? Damdaw ni sidi. Kagiwang mada warita do na liblambi hiyangan biso ngagpadaloy kre. Asut tamthiba sajat mapamak na tawraba. Kalubada tujungba po kada changlamdre thoglakle, aduga call tawki changlembada. Hello? Tamo chow? Oh. Ay. Yay, tamo chow ngahit lirga call tawrke. Somda rubuthabak amagi chatabayadra ko. Nang sang, tamo chow ngahit lirga tawrke. Warido hodok pangamdre changlembagi thabak chinjaba matawda. Hoy. Somdasu accident na thokle haiduna chetlubani. Adubo manaw nupa luhenbo oiduna leiramlabada kokchawbi kakre. Khudakta manawbo hospital da pukhatli. Atang su ure luhenbagi phibam. Masudum hospital chetpada yawre. Asum thokibani thodok aduna. Atang na thawrakliba kari adugi maningda tamna inaramba kari adu. Lamari fangba lambi adu yorakpada speed amada tingkatana thawchilakpani. Nasayadagi mikup na homsing na thorakpo oibana samin adu fangkri atangso. Atamna na matamna lakpani khangle. Mangda hana yengi. Aduga maso speed hengkalae. Aduga laibak thibana atangi gari na speed amada yangna chetkibaga. Ikan kanadana luhen bagi gari na. Nakal amarumdagi hajilakpani. Adumna luhen bo oina yamna thina sokhibani. Ikuide hospital na doktor na thoklaktuna hairakpado. Sorry. Matamse kitang tingtana bukhatlakri. Patient se kan mangamjahudre. Wahay adu tabada chunglema wakal mangi ngahaktang. Kapni haiba kawkre. Makuta pairamba mobile adu so ringkingli. Adu buta seludre. Ngahag adum na layraba matong tatana phone tawshilak liba number adu da amok handuna call tawe. Thoibi na. Ima, tamo call tawre. Hello, tamo. Yamso na chinglemba na. Thombira. Hoy, ima labor to daw. Nasayday ni, tamcha lakche na, kapukaptore. Chinglemba, niglakadabagi ngay do na layraba konjal, pasanjo na buhot na tam na sumhare. Ima do tiyemo tombi, ima do tiyemo. Ano tamo, tamcha do, phone supay de. Napa haiba wahay sina, mahakbo, mimangtok na kapaso ngamhan bidre. Kapti kapning, atubo. Pajin na hari mukso. Ay pura galaki. Imaga pa sa naliminara mo. Hay na call ka aduga nga say nagi pajin na layramba pirang. Maningtam na sinthala Chinglemba kape. Tumin hospital ke matay oy nilip na. Tawpang khangda manaw kay na bagi may sada mahag ikay ba khang kidre. Mina kari khan kigatagi hay ba su khan kidre. Nanaw. Nagatuloy sa kayo. Ay buki daw haibano. Nangla.
ꯑꯗꯨꯝꯅ ꯑꯩꯈꯣꯏꯕꯨ ꯊꯥꯗꯣꯛꯇꯨꯅ ꯆꯠꯈꯤꯅꯨ ꯑꯩ ꯌꯨꯝꯗ ꯅꯪꯕꯨ ꯑꯁꯤꯒꯨꯝꯕ ꯐꯤꯕꯝꯁꯤꯗ ꯀꯔꯝ ꯄꯨꯁꯤꯟꯒꯅꯤ ꯅꯪꯕꯨ ꯑꯁꯨꯝꯅ ꯑꯩꯅ ꯄꯨꯁꯤꯜꯂꯨꯔꯗꯤ ꯏꯃꯥꯅ ꯑꯩꯕꯨ ꯋꯥꯔꯧꯈ꯭ꯔꯅꯤ ꯅꯅꯥꯎ ꯅꯪ ꯍꯜꯂꯛꯑꯣꯕ ꯊꯃꯣꯏꯁꯤ ꯌꯥꯝꯅ ꯋꯥꯔꯦ ꯅꯅꯥꯎ ꯄꯨꯂꯤꯁ ꯀꯣꯟꯁꯇꯦꯕꯜ ꯑꯃ ꯆꯪꯂꯛꯂꯒ ꯁꯔ ꯃꯈꯨꯠ ꯑꯣꯏꯅ ꯃꯃꯥꯏꯗꯣ ꯑꯃꯨꯛꯇꯪ ꯄꯨꯟꯅ ꯅꯥꯟꯊꯩ ꯌꯥꯔꯦ ꯌꯨꯝꯗ ꯄꯨꯅꯕ ꯇꯧꯔꯁꯤ ꯌꯦꯁ ꯁꯔ ꯑꯗꯨꯝꯅ ꯂꯨꯍꯦꯟꯕꯒꯤ ꯑꯁꯤꯕ ꯍꯛꯆꯥꯡ ꯌꯨꯝꯗ ꯄꯨꯔꯛꯂꯦ ꯄꯥꯎ ꯈꯪꯖꯗ꯭ꯔꯤꯕ ꯏꯃꯨꯡꯒꯤ ꯃꯤꯑꯣꯏꯁꯤꯡ ꯑꯗꯨꯗꯤ ꯉꯛꯅ ꯌꯦꯡꯂꯛꯏ ꯖꯤꯞꯁꯤ ꯃꯅꯤꯡꯗꯒꯤ ꯑꯉꯧꯕ ꯐꯤꯅ ꯀꯨꯞꯇꯨꯅ ꯄꯨꯊꯔꯛꯂꯤꯕ ꯑꯁꯤꯕ ꯍꯛꯆꯥꯡꯗꯨ ꯎꯕꯗ ꯂꯦꯝꯕꯤ ꯇꯍꯥ ꯇꯍꯥ ꯆꯦꯟꯊꯔꯛꯏ ꯑꯆꯧꯕ ꯀꯩꯅꯣ ꯇꯧꯔꯛꯏꯕ ꯃꯌꯥꯝꯁꯤꯕꯣ ꯏꯃꯥ ꯅꯅꯥꯎ ꯅꯨꯄꯥꯗꯤ ꯉꯁꯥꯏꯗꯩꯅꯤ ꯐꯣꯟ ꯇꯧꯕꯁꯨ ꯄꯥꯏꯗꯦ ꯃꯥꯒꯤ ꯐꯣꯟꯗꯨꯁꯨ ꯇꯆꯜꯅ ꯇꯧꯕꯗ ꯆꯠꯈꯤꯗ꯭ꯔꯦ ꯅꯅꯥꯎ ꯅꯨꯄꯥꯗꯣ ꯅꯪꯕꯨ ꯅꯪꯅ ꯄꯨꯔꯛꯑꯒꯦ ꯍꯥꯏꯗꯥꯏ ꯊꯣꯏꯕꯤꯁꯨ ꯍꯥꯏꯔꯛꯏ ꯇꯥꯃꯣ ꯉꯁꯥꯏꯗꯩꯅꯤ ꯏꯃꯥꯅ ꯊꯝꯆꯥ ꯂꯥꯛꯇꯦꯅ ꯇꯧꯔꯤꯁꯦ ꯆꯤꯡꯂꯦꯝꯕ ꯀꯞꯅꯤꯡꯕ ꯊꯤꯡꯒꯠꯇꯨꯅ ꯃꯈꯨꯠꯅ ꯊꯤꯜꯂꯒ ꯏꯃꯥ ꯅꯅꯥꯎ ꯄꯨꯔꯤ ꯏꯃꯥ ꯅꯅꯥꯎꯅꯤ ꯁꯤꯗ ꯇꯨꯝꯂꯤꯁꯤ ꯅꯅꯥꯎꯅꯤ ꯀꯩꯅꯣ ꯅꯪꯅ ꯍꯥꯏ ꯅꯅꯥꯎꯁꯦ ꯃꯥꯁꯦ ꯋꯥꯔ ꯃꯥꯜꯂꯦ ꯅꯍꯥꯟ ꯃꯈꯩ ꯅꯨꯡꯊꯤꯜ ꯇꯨꯝꯕ ꯍꯩꯅꯗꯦ ꯍꯥꯏꯕꯅꯤ ꯑꯗꯨꯕꯨ ꯉꯁꯤꯗꯤ ꯃꯥ ꯅꯨꯡꯊꯤꯜꯁꯤꯗ ꯇꯨꯝꯈ꯭ꯔꯦ ꯅꯅꯥꯎꯁꯦ ꯇꯨꯝꯈ꯭ꯔꯦ ꯏꯃꯥ ꯃꯤꯠꯁꯅꯥꯁꯨ ꯃꯅꯥꯎ ꯆꯤꯡꯂꯦꯝꯕꯒꯤ ꯃꯅꯥꯛꯇ ꯂꯥꯛꯂꯒ ꯀꯩꯅꯣ ꯆꯤꯡꯂꯦꯝꯕ ꯅꯪꯅ ꯍꯥꯏꯔꯤꯗꯣ ꯚꯥꯞ ꯇꯥꯅ ꯋꯥꯔꯤꯗꯨ ꯇꯝꯃꯨ ꯃꯔꯤ ꯃꯈꯣꯡ ꯁꯝꯅꯗꯕ ꯋꯥ ꯉꯥꯡꯒꯅꯣ ꯏꯆꯦ ꯑꯩ ꯀꯩ ꯍꯥꯏꯌꯣ ꯍꯥꯏꯕꯅꯣ ꯍꯥꯏꯅ ꯀꯞꯊꯣꯔꯛꯂꯦ ꯂꯦꯝꯕꯤ ꯑꯁꯨꯝ ꯂꯩꯔꯝꯕꯗꯒꯤ ꯁꯨꯃꯥꯡꯗ ꯂꯩꯔꯤꯕ ꯐꯤꯅ ꯀꯨꯞꯂꯕ ꯍꯛꯆꯥꯡ ꯑꯗꯨꯒꯤ ꯃꯥꯏꯀꯩꯗ ꯇꯞꯅ ꯆꯪꯂꯛꯏ ꯈꯨꯔꯨ ꯂꯩꯃꯥꯏꯗ ꯀꯨꯟꯊꯗꯨꯅ ꯃꯈꯨꯠ ꯑꯅꯤ ꯊꯛ ꯅꯤꯛꯅ ꯀꯨꯞꯂꯤꯕ ꯐꯤ ꯑꯗꯨ ꯍꯥꯏꯗꯣꯛꯏ ꯃꯨꯟꯅ ꯉꯥꯏꯍꯥꯛ ꯌꯦꯡꯂꯝꯂꯒ ꯀꯟꯅ ꯂꯥꯎꯗꯨꯅ ꯃꯆꯥꯒꯤ ꯊꯋꯥꯏ ꯌꯥꯎꯗ꯭ꯔꯕ ꯍꯛꯆꯥꯡ ꯑꯗꯨꯕꯨ ꯀꯣꯟꯈꯠ ꯀꯞꯂꯛꯂꯦ ꯏꯃꯥꯒꯤ ꯏꯕꯨꯡꯉꯣ ꯀꯔꯤꯅꯣ ꯅꯪꯅ ꯇꯧꯔꯤꯁꯤꯕꯣ ꯏꯃꯥꯒꯤ ꯃꯥꯡꯂꯦꯗꯀꯣ ꯏꯃꯥꯒꯤ ꯏꯕꯨꯡꯉꯣ ꯏꯃꯥꯕꯨ ꯀꯔꯤ ꯑꯣꯏꯌꯨ ꯍꯥꯏꯕꯅꯣ 이마기 이붕어 토이비수 마bungi manakta famtharaklي ꯊꯝꯆꯥ ꯍꯧꯒꯠꯂꯣ ꯅꯪꯕꯨ ꯑꯩꯒꯤ ꯑꯆꯥꯄꯣꯠ ꯃꯌꯥꯝ ꯂꯩꯔꯦ ꯍꯥꯏꯔꯝꯗꯥꯏ ꯀꯗꯥꯏꯅꯣ ꯑꯩꯒꯤ ꯑꯆꯥꯄꯣꯠ ꯄꯤꯔꯝꯗꯅ ꯅꯪ ꯀꯩꯒꯤ ꯆꯠꯂꯤꯅꯣ ꯊꯝꯆꯥ ꯁꯤ ꯍꯧꯒꯠꯂꯣ ꯊꯝꯆꯥ ꯍꯧꯒꯠꯂꯣ ꯁꯤ ꯊꯝꯆꯥ ꯅꯪ ꯆꯠꯈꯤꯅꯨ ꯅꯪ ꯆꯠꯈ꯭ꯔꯗꯤ ꯑꯩ ꯀꯅꯥꯒ ꯈꯠꯅꯅꯤ ꯑꯩ ꯀꯅꯥꯒ ꯁꯥꯟꯅꯅꯤ ꯊꯝꯆꯥ ꯍꯧꯒꯠꯂꯣ ꯊꯝꯆꯥ 이치기 이bun거 ꯅꯪꯕꯨ ꯉꯔꯥꯡ 이치기 ꯂꯨꯍꯣꯡꯕ ꯅꯪꯅꯕ ꯁꯅꯥ ꯁꯥꯕꯤꯅꯤ 이치기 ꯑꯋꯥꯠꯄꯁꯨ ꯌꯦꯡꯕꯤꯗꯦ ꯍꯥꯏꯔꯝꯕꯗ 이치기 ꯂꯨꯍꯣꯡꯕꯗ ꯅꯪꯅ ꯆꯦꯟꯒꯅꯤꯁꯨ ꯍꯥꯏꯔꯝꯂꯒ ꯀꯔꯤꯒꯤ ꯑꯁꯨꯝꯅ ꯇꯔꯥꯏ ꯆꯠꯂꯤꯕꯅꯣ 이치기 ꯂꯨꯍꯣꯡꯕ ꯌꯥꯎꯗꯅ ꯅꯪ ꯀꯔꯤꯒꯤ ꯆꯠꯀꯦ ꯍꯣꯠꯅꯕꯅꯣ ꯄꯨꯟꯁꯤ ꯈꯣꯡꯆꯠ ꯃꯥꯟꯅꯔꯕꯁꯨ ꯂꯝꯕꯤ ꯇꯦꯜꯂꯕ ꯃꯤꯑꯣꯏꯕ ꯂꯥꯏꯕꯛ ꯐꯕꯅꯤ ꯍꯥꯏꯁꯤꯔꯥ ꯑꯁꯤꯕꯨ ꯑꯣꯏꯔꯣꯏꯗꯅ ꯑꯐꯕꯗꯤ ꯂꯝꯕꯤ ꯋꯥꯠꯂꯤ ꯆꯠꯀꯗꯕ ꯑꯗꯨꯕꯨ ꯀꯛꯄꯤꯈ꯭ꯔꯦ ꯈꯪꯍꯧꯗꯕ ꯏꯁꯣꯔꯃꯥꯒꯤ ꯊꯧꯑꯣꯏꯟꯁꯤꯟ ꯑꯃꯈꯛꯅ ꯗꯣꯂꯤꯗ ꯃꯤꯑꯣꯏ ꯃꯄꯣꯛ ꯄꯥꯝꯃꯨꯏꯗ ꯄꯨꯟꯁꯤ ꯑꯗꯣ ꯌꯦꯡꯉꯝꯗ꯭ꯔꯦꯗꯣ ꯃꯃꯥ ꯑꯣꯏꯕꯒꯤ ꯃꯤꯠꯂꯨ ꯄꯤꯔꯥꯡ ꯇꯥꯉꯝꯗ꯭ꯔꯦꯗꯣ ꯃꯃꯥ ꯃꯥꯒꯤ ꯃꯤꯀꯞ ꯈꯣꯜꯂꯥꯎ 이마기 이bun거 ꯅꯪꯕꯨ 이마기 ꯅꯆꯦ ꯂꯨꯍꯣꯡꯕꯗ ꯏꯟꯅꯕ ꯐꯤ ꯐꯖꯕ ꯂꯩꯕꯤꯅꯤ ꯍꯥꯏꯔꯝꯕꯗꯥꯏꯅꯦ ꯀꯔꯤꯒꯤꯅꯣ ꯅꯪꯅ 이마ꯕꯨ ꯑꯁꯨꯝꯅ ꯊꯥꯗꯣꯛꯇꯨꯅ ꯆꯠꯂꯤꯁꯤꯕꯣ 이마ꯕꯨ ꯀꯔꯤ ꯑꯣꯏꯔꯣ ꯍꯥꯏꯕꯅꯣ 이마ꯗꯤ ꯃꯥꯡꯂꯦ ꯆꯤꯡꯂꯦꯝꯕ ꯆꯪꯂꯛꯇꯨꯅ ꯃꯃꯥꯕꯨ ꯋꯥꯍꯩ ꯑꯃꯠꯇ ꯍꯥꯏꯗ ꯊꯦꯝꯖꯤꯟꯕꯤ ꯕꯨꯡꯉꯣ ꯑꯆꯧꯕ ꯅꯅꯥꯎꯁꯤ ꯈꯥꯝꯃꯨ ꯁꯤ ꯀꯩꯒꯤꯅꯣ ꯅꯪꯅ ꯅꯅꯥꯎ ꯑꯁꯤꯕꯨ ꯑꯁꯤꯒꯨꯝꯕ ꯐꯤꯕꯝ ꯑꯁꯤꯗ ꯄꯨꯔꯛꯂꯤꯕꯁꯦ ꯅꯅꯥꯎ ꯆꯠꯈ꯭ꯔꯒꯦ ꯍꯥꯏꯕꯗ ꯅꯪꯅ ꯀꯔꯤꯒꯤ ꯂꯥꯏꯅ ꯌꯥꯗꯨꯅ ꯊꯥꯈ꯭ꯔꯤꯕꯅꯣ ꯅꯅꯥꯎꯕꯨ ꯀꯔꯤꯒꯤ ꯈꯝꯖꯤꯟꯗ꯭ꯔꯤꯕꯅꯣ ꯆꯤꯡꯂꯦꯝꯕ ꯃꯃꯥꯕꯨ ꯆꯦꯟꯅ ꯀꯣꯟꯁꯤꯟꯕꯤ ꯏꯃꯥ ꯑꯩ ꯂꯥꯜꯂꯦ ꯅꯅꯥꯎꯁꯦ ꯑꯩꯅ ꯐꯥꯖꯤꯟꯕ ꯉꯝꯍꯧꯗ꯭ꯔꯦ ꯃꯥ ꯂꯝ ꯌꯥꯝ ꯍꯦꯜꯂꯦ ꯑꯩꯅ ꯆꯠꯈꯤꯅꯨ ꯍꯥꯏꯔꯁꯨ ꯃꯥꯗꯤ ꯌꯥꯗꯦ ꯏꯃꯥ ꯑꯩ ꯂꯥꯜꯂꯦ ꯅꯅꯥꯎꯕꯨ ꯈꯥꯝꯍꯧꯗꯕ ꯑꯩꯅ ꯂꯥꯟꯕꯅꯤ
ꯍꯦꯟꯕꯁꯨ ꯎꯄꯥꯏ ꯂꯩꯇ ꯙꯥꯔꯤꯗ ꯐꯝꯗꯨꯅ ꯀꯞꯇꯨꯅ ꯂꯩꯔꯤ꯫ ꯌꯦꯡꯕ ꯉꯝꯗ꯭ꯔꯦ ꯉꯥꯏꯍꯥꯛꯇꯨꯗ ꯂꯩꯀꯥꯏꯒꯤ ꯃꯤꯁꯨ ꯈꯔ ꯇꯤꯟꯕ ꯍꯧꯅꯔꯛꯂꯤ꯫ ꯑꯇꯥꯡꯅ ꯄꯥꯎ ꯇꯝꯕꯗꯒꯤ ꯋꯥꯡꯉꯨꯕꯒꯤ ꯐꯦꯃꯤꯂꯤꯁꯨ ꯄꯨꯟꯅ ꯂꯥꯛꯂꯤ꯫ ꯈꯣꯒꯦꯟ ꯍꯣꯏꯁꯨ ꯇꯥꯗꯨꯅ ꯈꯨꯗꯛꯇ ꯂꯥꯛꯅꯔꯦ꯫ ꯈꯣꯒꯦꯟ ꯍꯦꯛ ꯌꯧꯔꯛꯄꯒ ꯊꯣꯏꯕꯤꯕꯨ ꯍꯥꯟꯅ ꯌꯦꯡꯅꯕ ꯍꯣꯠꯅꯩ꯫ ꯃꯆꯥꯗꯣ ꯃꯆꯥꯅꯤ ꯈꯪꯂꯨꯗꯕꯅ ꯂꯥꯏꯅꯁꯨ ꯑꯁꯨꯛ ꯁꯥꯡꯕ ꯃꯇꯝꯁꯦ ꯏꯟꯊꯣꯛꯇꯨꯅ ꯊꯝꯂꯨꯔꯦ꯫ ꯑꯗꯨꯕꯨ ꯈꯪꯂꯛꯂꯕ ꯃꯇꯨꯡ ꯑꯗꯨꯗꯁꯨ ꯃꯆꯥꯒꯤ ꯊꯃꯣꯏ ꯀꯥꯏꯕꯒꯤ ꯃꯁꯛ ꯎꯕꯗ ꯈꯣꯒꯦꯟ ꯅꯤꯡꯉꯝꯖꯗꯦ꯫ ꯕꯤꯃꯣꯂꯥꯒ ꯕꯤꯅꯥꯒꯅ ꯂꯦꯝꯕꯤꯒꯤ ꯃꯅꯥꯛꯇ ꯂꯩꯈ꯭ꯔꯤꯉꯩ ꯆꯤꯡꯂꯦꯝꯕꯅ ꯃꯆꯦꯕꯨ ꯊꯦꯝꯂꯤꯉꯩ ꯋꯥꯡꯉꯨꯕꯅ ꯃꯥꯒꯤ ꯃꯔꯨꯞ ꯍꯦꯟꯕꯒ ꯋꯥꯔꯤ ꯇꯧꯔꯤꯉꯩ ꯈꯣꯒꯦꯟ ꯊꯣꯏꯕꯤꯕꯨ ꯊꯤꯔꯛꯏ꯫ ꯀꯣꯟꯅꯊꯪꯗ ꯃꯅꯤꯡꯗ ꯇꯨꯃꯤꯟ ꯐꯝꯗꯨꯅ ꯀꯞꯇꯨꯅ ꯂꯩꯔꯝꯕ ꯎꯕꯗ ꯈꯣꯒꯦꯟ ꯆꯪꯁꯤꯟꯗꯨꯅ ꯃꯆꯥꯅꯨꯄꯤꯒꯤ ꯃꯀꯣꯛꯇ ꯅꯨꯡꯁꯤꯅ ꯅꯟꯊꯕꯤꯔꯛꯏ꯫ ꯊꯣꯏꯕꯤ ꯃꯃꯥꯏ ꯃꯃꯤꯠ ꯏꯆꯣꯠ ꯆꯣꯠꯅ ꯈꯣꯒꯦꯟꯗ ꯌꯦꯡꯖꯔꯛꯏ꯫ "ꯏꯆꯥ ꯊꯣꯏꯕꯤ, ꯀꯞꯀꯅꯨ. ꯏꯆꯥꯗꯤ ꯀꯞꯄ ꯄꯛꯆꯗꯦ. ꯑꯩꯈꯣꯏ ꯃꯌꯥꯝ ꯂꯩꯔꯤꯕꯁꯤꯗꯤ. ꯑꯁꯨꯝꯅ ꯅꯪꯅ ꯀꯞꯂꯒ ꯅꯪꯒꯤ ꯇꯝꯆꯥꯒꯤ ꯊꯋꯥꯏꯅ ꯅꯪꯕꯨ ꯅꯨꯡꯉꯥꯏꯇꯅ ꯌꯦꯡꯕꯗꯣ ꯅꯪꯕꯨ ꯄꯥꯝꯕ꯭ꯔꯣ? ꯕꯕꯥ, ꯃꯤꯑꯣꯏꯕꯅꯤ. ꯑꯃꯣर ꯑꯣꯏꯅ ꯍꯤꯡꯒꯗꯕ ꯀꯅꯥ ꯑꯃ ꯂꯩꯇꯦ. ꯃꯥꯒꯤꯁꯨ ꯃꯇꯝ ꯂꯣꯏꯗꯨꯅ ꯆꯠꯆꯈꯤꯕꯅꯤ." ꯍꯥꯏꯅ ꯈꯣꯟꯖꯦꯜ ꯅꯤꯜꯂꯛꯏ꯫ ꯊꯣꯏꯕꯤꯁꯨ ꯍꯥꯏꯅꯔꯨꯕ ꯇꯧꯗꯨꯅ ꯑꯃꯨꯛꯁꯨ ꯃꯄꯤ ꯁꯤꯟꯊꯔꯛꯏ꯫ ꯁꯣꯝꯗꯁꯨ ꯄꯥꯎ ꯇꯥꯔꯕ ꯁꯤꯟꯊꯣꯏ ꯃꯥꯒꯤ ꯀꯥꯗꯒꯤ ꯃꯆꯤ ꯂꯦꯡꯕ ꯉꯝꯗ꯭ꯔꯦ꯫ ꯃꯃꯥꯅ ꯃꯥꯕꯨ ꯊꯦꯝꯖꯤꯟꯕꯤꯔꯤ ꯑꯗꯨꯕꯨ ꯈꯥꯝꯖꯤꯟꯕ ꯉꯝꯗ ꯂꯦꯞꯄ ꯂꯩꯇ꯭ꯔꯕ ꯃꯤꯠꯂꯨ ꯄꯤꯔꯥꯡꯅ ꯏꯇꯥ ꯁꯥꯟꯅꯁꯤ ꯍꯥꯏꯔꯛꯂꯦ꯫ "ꯏꯃꯥ, ꯑꯩ ꯌꯥꯝ ꯋꯥꯏꯌꯦ. ꯑꯩꯕꯨ ꯃꯥꯒꯤ ꯏꯃꯥꯗ ꯁꯛꯇꯥꯛꯀꯅꯤ ꯍꯥꯏꯔꯝꯂꯒ ꯃꯥꯗꯤ ꯑꯗꯨꯝ ꯂꯥꯛꯈꯤꯗ꯭ꯔꯦ. ꯐꯥꯎꯁꯨ ꯐꯥꯎꯔꯛꯈꯤꯗ꯭ꯔꯦ. ꯑꯗꯨꯕꯨ ꯍꯧꯖꯤꯛꯁꯨ ꯑꯩꯅꯗꯤ ꯃꯥꯕꯨ ꯉꯥꯏꯔꯤ ꯍꯥꯏꯕꯁꯦ ꯃꯥꯗꯤ ꯈꯪꯕꯤꯗꯦ. ꯑꯁꯨꯛ ꯋꯥꯕ ꯇꯥꯡꯀꯠ ꯑꯃ ꯈꯪꯍꯜꯂꯒ ꯅꯣꯡꯗꯝꯕ ꯃꯥꯅ ꯏꯐꯝꯗ ꯁꯦꯟꯅꯕꯤꯔꯛꯀꯅꯤ ꯍꯥꯏꯕꯗꯤ ꯑꯩꯅꯁꯨ ꯍꯥꯟꯅꯅ ꯃꯥꯡꯖꯧꯅꯅ ꯈꯪꯂꯨꯗꯕꯅ ꯑꯋꯥꯕꯁꯤꯕꯨ ꯈꯥꯡꯕ ꯉꯝꯅꯕ ꯄꯥꯝꯕꯩ ꯊꯤꯍꯧꯗ꯭ꯔꯦ. ꯑꯁꯤꯗꯤ ꯋꯥꯕꯒꯤ ꯄꯟꯈꯩ ꯃꯥꯁꯨ ꯂꯥꯟꯈ꯭ꯔꯦ. ꯑꯩ ꯌꯥꯝ ꯋꯥꯔꯦ ꯏꯃꯥ. ꯑꯩ ꯌꯥꯝ ꯋꯥꯔꯦ." "ꯃꯥꯒꯤ ꯕꯦꯝꯃ, ꯇꯣꯛꯂꯨ ꯀꯩꯗꯧꯔꯒꯦ ꯅꯪꯕꯣ? ꯏꯃꯥ, ꯑꯩꯕꯨ ꯑꯃꯨꯛꯇ ꯀꯣꯟꯁꯤꯟꯕꯤꯌꯨꯕ. ꯑꯩ ꯈꯥꯡꯕ ꯉꯝꯗ꯭ꯔꯦ. ꯃꯩꯆꯥꯛꯁꯦ ꯑꯃꯨꯛꯇ ꯐꯍꯟꯕꯤꯌꯨꯕ ꯏꯃꯥ." "ꯏꯃꯥꯅ ꯀꯣꯟꯒꯤꯁꯤ. ꯀꯞꯀꯅꯨ. ꯏꯃꯥ ꯂꯩꯔꯤꯁꯤꯗꯤ ꯏꯆꯥꯒꯤ." ꯂꯨꯍꯦꯟꯕꯒꯤ ꯃꯊꯧ ꯃꯉꯝ ꯂꯣꯏꯁꯤꯟꯈ꯭ꯔꯦ꯫ ꯇꯤꯜꯂꯝꯕ ꯃꯤ ꯑꯌꯥꯝꯕꯁꯨ ꯃꯌꯨꯝꯗ ꯍꯟꯅꯈ꯭ꯔꯦ꯫ ꯉꯥꯏꯍꯥꯛꯇꯨꯒꯤ ꯂꯥꯛꯂꯝꯕꯤ ꯃꯤꯑꯣꯏꯁꯤꯡꯅ ꯊꯣꯛꯂꯤꯕ ꯊꯧꯗꯣꯛ ꯑꯗꯨꯗ ꯅꯨꯡꯉꯥꯏꯇꯦ ꯁꯣꯟꯕꯗꯨ ꯃꯁꯤꯡ ꯊꯤꯉꯝꯗꯦ꯫ ꯏꯃꯨꯡꯒꯤ ꯃꯤꯅ ꯀꯞꯄ ꯎꯕꯗ ꯃꯄꯤ ꯇꯥꯈꯤꯕꯁꯨ ꯌꯥꯎꯏ꯫ ꯑꯗꯨꯕꯨ ꯃꯈꯣꯏꯗꯤ ꯃꯌꯨꯝ ꯍꯟꯈꯤꯕꯗ ꯆꯥꯛ ꯆꯥꯔꯨꯅꯤ, ꯀꯥꯎꯈꯤꯅꯤ ꯊꯧꯗꯣꯛ ꯑꯗꯨꯒꯤ ꯋꯥꯈꯜ ꯄꯨꯝꯕ꯫ ꯑꯗꯨꯕꯨ ꯊꯧꯗꯣꯛ ꯊꯣꯛꯂꯤꯕ ꯏꯃꯨꯡ ꯑꯗꯨꯒꯤ ꯆꯥꯛꯇꯤ ꯊꯝꯈꯣ. ꯏꯁꯤꯡ ꯈꯨꯌꯥ ꯑꯃ ꯐꯥꯎꯕ ꯊꯛꯅꯤꯡꯕ ꯄꯣꯛꯅꯗꯦ꯫ ꯃꯁꯤ ꯑꯣꯏꯔ ꯃꯥꯜꯂꯦ ꯏ-ꯃꯔꯤ ꯍꯥꯏꯕꯗꯣ꯫ ꯏ-ꯃꯔꯤ ꯑꯃꯅ ꯑꯃꯨꯛ ꯍꯟꯅ ꯍꯜꯂꯛꯂꯔꯣꯏꯗꯕ ꯃꯐꯝ ꯑꯃꯗ ꯆꯠꯈꯤꯕꯗ ꯂꯩꯍꯧꯕ ꯑꯩꯈꯣꯏꯅ ꯋꯥꯍꯧꯕꯅꯤ꯫ ꯃꯁꯤ ꯑꯣꯏꯔꯦꯀꯣ ꯏ-ꯃꯔꯤꯒꯤ ꯅꯨꯡꯁꯤꯕ ꯍꯥꯏꯕꯗꯣ꯫ ꯂꯦꯝꯕꯤ ꯑꯉꯥꯎꯕꯤ ꯑꯣꯜꯂꯦ. ꯃꯆꯥ ꯀꯥꯏꯅꯔꯕꯤ ꯃꯃꯥ ꯑꯃꯒꯤ ꯃꯁꯛ ꯃꯑꯣꯡ ꯄꯨꯡꯑꯣꯟ ꯑꯣꯜꯂꯦ. ꯌꯦꯡꯕ ꯉꯝꯗ꯭ꯔꯦ꯫ ꯑꯇꯩ ꯃꯤ ꯆꯠꯈ꯭ꯔꯕꯁꯨ ꯈꯣꯒꯦꯟꯒꯤ ꯏꯃꯨꯡꯒ ꯋꯥꯡꯉꯨꯕꯒꯤ ꯏꯃꯨꯡꯒꯗꯤ ꯆꯠꯇ꯭ꯔꯤ ꯍꯧꯖꯤꯛꯁꯨ꯫ ꯍꯦꯟꯕꯅ ꯃꯆꯥꯇꯣꯝꯕꯤꯗ ꯍꯥꯏꯔꯛꯏ꯫ "ꯏꯆꯥꯇꯣꯝꯕꯤ, ꯅꯃꯥꯁꯦ ꯉꯁꯤꯒꯤ ꯀꯔꯤꯁꯨ ꯆꯥꯗ꯭ꯔꯤ. ꯀꯔꯤꯅꯣ ꯈꯔ ꯄꯤꯖꯅꯕ ꯇꯧꯁꯤ." ꯊꯣꯏꯕꯤꯁꯨ ꯏꯆꯣꯛ ꯆꯣꯛꯊꯅ "ꯍꯣꯏ ꯕꯕꯥ." ꯃꯃꯥꯅ ꯆꯥꯅꯕ ꯏꯁꯤꯡ ꯒ꯭ꯂꯥꯁ ꯑꯃꯒ ꯑꯆꯥꯄꯣꯠ ꯈꯔ ꯄꯥꯏꯗꯨꯅ ꯆꯤꯡꯂꯛꯏ꯫ ꯇꯨꯃꯤꯟ ꯐꯝꯗꯨꯅ ꯃꯪꯂꯤꯕ ꯃꯃꯥꯒꯤ ꯃꯅꯥꯛꯇ ꯐꯝꯊꯩ꯫ ꯃꯃꯥꯒꯤ ꯃꯇꯧ ꯎꯕꯗꯇ ꯀꯞꯅꯤꯡꯕ ꯄꯣꯛꯍꯜꯂꯤ ꯃꯆꯥ ꯑꯣꯏꯕꯤꯗꯣ꯫ ꯑꯗꯨꯕꯨ ꯄꯨꯝꯅꯃꯛ ꯐꯥꯖꯤꯜꯂꯒ ꯀꯧꯔꯛꯏ꯫ "ꯏꯃꯥ, ꯀꯩꯗꯧꯔꯦ? ꯑꯁꯤ ꯈꯔ ꯆꯥꯁꯤ. ꯍꯛꯆꯥꯡꯗ ꯆꯣꯛꯊꯅ ꯎꯔꯤ." "ꯇꯣꯝꯕꯤ, ꯅꯪ ꯇꯝꯆꯥꯗꯣ ꯅꯪꯅ ꯈꯥꯝꯃꯗꯤ ꯌꯥꯒꯅꯤ. ꯃꯥꯗꯤ ꯅꯪꯕꯨ ꯌꯥꯝꯅ ꯅꯨꯡꯁꯤꯖꯕꯅꯤ. ꯃꯃꯥ ꯑꯩꯅ ꯅꯪꯕꯨ ꯈꯖꯤꯛ ꯉꯥꯡꯕꯗ ꯃꯥꯅ ꯍꯟꯗꯨꯅ ꯑꯩꯕꯨ ꯁꯥꯎꯕꯗꯣ. ꯇꯣꯝꯕꯤ, ꯅꯕꯨꯡꯗꯣ ꯑꯃꯨꯛꯇ ꯈꯥꯝꯃꯨ. ꯏꯃꯥ ꯌꯥꯝꯅ ꯋꯥꯔꯦ. ꯅꯕꯨꯡꯒꯤ ꯃꯁꯛꯇꯣ ꯏꯃꯥ ꯌꯥꯝꯅ ꯌꯦꯡꯅꯤꯡꯉꯤ." "ꯏꯃꯥ, ꯏꯆꯥꯒꯤ ꯁꯛꯇꯝ ꯄꯨꯡ ꯈꯔ ꯎꯗꯕꯁꯤꯗ ꯆꯍꯤ ꯀꯌꯥ ꯎꯗꯕꯒꯨꯝ ꯂꯩꯇꯥꯐꯝ ꯈꯪꯍꯟꯗꯦ. ꯏꯃꯥ, ꯑꯗꯨꯝꯅ ꯈꯞꯆꯤꯜꯂꯒ ꯂꯩꯔꯅꯨ ꯀꯩꯗꯧꯔꯒꯦ?
ꯃꯥ ꯂꯥꯛꯂꯔꯣꯏꯀꯣ, ꯃꯥ ꯆꯠꯈ꯭ꯔꯦꯀꯣ. ꯏꯃꯥꯒꯤ ꯏꯕꯨꯡꯉꯣ, ꯅꯪ ꯆꯠꯂꯒꯦ ꯈꯟꯅ ꯆꯠꯂꯕ꯭ꯔꯣ? ꯏꯃꯥꯕꯨ ꯊꯥꯗꯣꯛꯇꯨꯅ ꯅꯪ ꯆꯠꯂꯕ꯭ꯔꯣ? ꯏꯃꯥꯕು ꯀꯔꯤ ꯑꯣꯏꯌꯨ ꯍꯥꯏꯕꯅꯣ? ꯏꯃꯥꯕು ꯏꯆꯥꯒꯤ ꯁꯛꯇꯝ ꯎꯗꯅ ꯀꯔꯝ ꯂꯩꯍꯧ ꯍꯥꯏꯕꯅꯣ? ꯅꯆꯦꯒꯤ ꯂꯨꯍꯣꯡꯕ ꯀꯨꯏꯗ꯭ꯔꯦ ꯍꯥꯏꯗꯅ ꯅꯪꯕꯨ ꯌꯥꯝꯅ ꯍꯔꯥꯎꯖꯔꯝꯕꯗꯥꯏ. ꯏꯃꯥ ꯌꯥꯝꯅ ꯋꯥꯔꯦ. ꯏꯃꯥ ꯌꯥꯝꯅ ꯋꯥꯔꯦ ꯑꯇꯣꯝꯕ. ꯏꯃꯥꯒꯤ ꯑꯇꯣꯝꯕ. ꯍꯥꯏꯅ ꯂꯦꯝꯕꯤ ꯋꯥꯈꯜ ꯃꯥꯡꯈ꯭ꯔꯦ. ꯊꯣꯏꯕꯤꯅ, ꯏꯃꯥ ꯁꯦ ꯍꯧꯒꯠꯂꯣ. ꯏꯃꯥ, ꯅꯪ ꯀꯩꯗꯧꯔꯒꯦ? ꯕꯕꯥ, ꯊꯝꯃꯣ. ꯏꯃꯥꯁꯦ ꯀꯩꯅꯣꯝꯃ ꯇꯧꯈ꯭ꯔꯦ. ꯏꯆꯦ, ꯕꯕꯥ. ꯃꯌꯥꯝꯗ ꯄꯨꯟꯅ ꯆꯪꯁꯤꯟꯅꯔꯛꯏ. ꯆꯤꯡꯂꯦꯝꯕꯅ ꯃꯃꯥꯕꯨ ꯊꯥꯡꯒꯠꯇꯨꯅ ꯐꯃꯨꯡꯗ ꯊꯝꯃꯤ. ꯈꯨꯗꯛꯇꯨꯗ ꯗꯣꯛꯇꯔ ꯀꯧꯗꯨꯅ ꯗ꯭ꯔꯤꯞ ꯌꯥꯜꯂꯤ. ꯍꯦꯟꯕ ꯆꯤꯡꯂꯦꯝꯕꯒꯤ ꯂꯦꯡꯕꯥꯟꯗ ꯃꯈꯨꯠꯅ ꯄꯣꯞ ꯊꯥꯏ. ꯑꯆꯧꯕ, ꯅꯃꯥꯁꯤ ꯌꯦꯡꯁꯤꯜꯂꯨ. ꯅꯃꯥꯕꯨ ꯆꯦꯛꯁꯤꯟꯅ ꯁꯦꯟꯅꯧ. ꯋꯥꯍꯩꯗꯨ ꯃꯔꯨ ꯂꯩ. ꯆꯤꯡꯂꯦꯝꯕ ꯈꯪꯉꯤ ꯃꯄꯥꯒꯤ ꯅꯨꯡꯒꯤ ꯋꯥꯍꯟꯊꯣꯛ. ꯑꯗꯨꯅ ꯍꯦꯟꯅ ꯃꯁꯥꯗꯨ ꯄꯥꯈꯠꯆꯩ. ꯃꯃꯥꯕꯨ ꯊꯥꯗꯣꯛꯇ ꯆꯦꯛꯁꯤꯟꯅ ꯁꯦꯟꯅꯖꯩ. ꯆꯥꯎꯔꯕ ꯀꯥ ꯑꯗꯨꯒꯤ ꯀꯥꯆꯜꯗꯨꯗ ꯋꯥꯠꯇꯕꯕꯨ ꯃꯃꯥ ꯃꯃꯤꯠ ꯃꯈꯣꯡ ꯃꯈꯨꯠ ꯄꯨꯟꯅ ꯄꯨꯟꯁꯤꯟ ꯂꯩꯃꯥꯏꯗ ꯐꯝꯍꯜꯂꯤ. ꯅꯨꯄꯥ ꯑꯃꯅ ꯋꯥꯠꯇꯕꯒꯤ ꯃꯃꯥꯏꯗ ꯄꯣꯞ ꯊꯥꯖꯤꯜꯂꯤ. ꯍꯥꯏꯌꯨ, ꯊꯧꯗꯣꯛꯇꯣ ꯀꯔꯤꯒꯤ ꯅꯪꯅ ꯁꯤꯜꯂꯤ? ꯋꯥꯠꯇꯕ ꯀꯞꯇꯨꯅ, ꯑꯩꯕꯨ ꯊꯥꯗꯣꯛꯄꯤꯌꯨ. ꯑꯩꯗꯤ ꯂꯥꯟꯗꯕꯅꯦ. ꯑꯩꯅ ꯅꯠꯇꯦ. ꯑꯃꯨꯛꯁꯨ ꯁꯤꯡꯂꯤꯅ ꯃꯇꯨꯡ ꯇꯥꯅ ꯆꯦꯜꯂꯤꯕ ꯅꯨꯄꯥ ꯑꯃꯒꯤ ꯈꯨꯠꯆꯥꯎꯗꯨꯅ ꯋꯥꯠꯇꯕꯒꯤ ꯈꯨꯏꯔꯤꯔꯕ ꯃꯤꯆꯤꯜꯄꯥꯟꯗꯨꯗ ꯈꯨꯝꯗꯠꯂꯛꯏ. ꯀꯔꯤꯒꯤ ꯈꯪꯗꯕ? ꯍꯥꯏꯌꯨ. ꯅꯠꯇ꯭ꯔꯕꯗꯤ ꯅꯪꯁꯨ ꯁꯣꯏꯗꯅ ꯃꯊꯛꯇ ꯀꯥꯕ ꯇꯥꯕꯅꯤ. ꯃꯔꯤꯡꯖꯦꯜ ꯌꯥꯎꯗꯕ ꯃꯆꯤꯜꯇꯝꯃ ꯀꯟꯕ ꯋꯥꯠꯇꯕꯅꯤ ꯀꯤꯅ ꯍꯥꯏꯔꯛꯏ. ꯑꯩ ꯍꯥꯏꯖꯒꯦ. ꯑꯩꯕꯨ ꯍꯥꯠꯄꯤꯒꯅꯨ. ꯁꯔ ꯈꯨꯟꯗꯨꯝꯅ ꯇꯧ ꯍꯥꯏꯕꯅꯤ. ꯃꯥꯅ ꯁꯦꯜꯁꯨ ꯌꯥꯝꯅ ꯄꯤ. ꯑꯩꯉꯣꯟꯗ ꯊꯕꯛꯁꯦ ꯃꯥꯏ ꯄꯥꯛꯄꯒ ꯑꯩꯒꯤ ꯈꯨꯠꯇ ꯁꯦꯜ ꯈꯔꯁꯨ ꯁꯤꯟꯅꯒꯅꯤ. ꯃꯌꯦꯛ ꯁꯦꯡꯉꯨ. ꯈꯨꯟꯗꯨꯝ ꯍꯥꯏꯕꯗꯤ ꯀꯅꯥꯅꯣ? ꯕꯤꯖꯤꯅꯦꯁꯃꯦꯟ ꯈꯨꯕꯦꯔ ꯍꯥꯏꯕꯗꯨꯅꯤ. ꯀꯪꯂꯩ ꯂꯨꯆꯤꯡꯒꯤ ꯍꯣꯁꯄꯤꯇꯥꯜꯒꯤ ꯃꯔꯝꯗꯒꯤ ꯄꯨꯝꯅꯃꯛ ꯊꯣꯛꯈꯤꯕꯅꯤ. ꯑꯗꯨꯒ ꯑꯩꯅꯁꯨ ꯑꯩꯒꯤ ꯏꯌꯥꯝꯕꯗ ꯂꯃꯟ ꯈꯨꯝꯕ ꯄꯥꯝꯕꯒꯤ ꯃꯥꯒꯤ ꯋꯥꯗꯣ ꯌꯥꯈꯤꯕꯅꯤ. ꯑꯩꯒꯤ ꯏꯆꯥꯅ ꯖꯦꯜꯗ ꯆꯪꯈꯤꯕꯗ ꯃꯈꯣꯏꯅ ꯇꯨꯃꯤꯟꯅ ꯂꯩꯈꯤ ꯍꯥꯏꯕꯒꯤ ꯑꯩꯅꯁꯨ ꯄꯔꯥ ꯇꯝꯕꯤꯒꯦ ꯈꯟꯈꯤꯕꯅꯤ. ꯑꯩꯕꯨ ꯑꯃꯨꯛꯇ ꯉꯥꯛꯄꯤꯌꯨ. ꯑꯃꯨꯛꯁꯨ ꯃꯃꯥꯏ ꯑꯈꯣꯏꯕꯗꯨꯗ ꯊꯥꯖꯤꯟꯈꯤ. ꯉꯛꯁꯝ ꯃꯄꯥꯒꯤ ꯐꯨꯔꯤꯠꯇꯨꯗ ꯇꯥꯞꯄꯥꯏꯔꯒ ꯆꯤꯡꯈꯠꯂꯤ. ꯅꯨꯄꯥꯗꯨꯅ, ꯅꯪ ꯃꯤ ꯍꯥꯠꯄ ꯌꯥꯝꯅ ꯄꯥꯝꯕ ꯅꯠꯇ꯭ꯔꯥ? ꯀꯔꯤꯁꯨ ꯊꯣꯛꯅꯗꯕ ꯃꯤꯇꯣꯞ ꯑꯃꯅ ꯅꯪꯒ ꯍꯦꯛ ꯄꯣꯛꯃꯤꯟꯅꯔꯤꯕ ꯅꯌꯥꯝꯕꯕꯨ ꯃꯍꯥꯛꯅꯕꯨ ꯍꯥꯏꯔꯛꯂꯒ ꯅꯪꯅ ꯍꯣꯏ ꯍꯥꯏꯗꯨꯅ ꯌꯥꯕ? ꯁꯦꯜꯗ ꯆꯣꯞꯄ, ꯑꯅꯨꯕ, ꯅꯪ ꯉꯁꯤꯗꯤ ꯅꯪꯒꯤ ꯇꯨꯡꯒꯤ ꯄꯨꯟꯁꯤ ꯂꯝꯕꯤ ꯅꯪ ꯅꯁꯥꯅꯁꯨ ꯎꯕ ꯐꯪꯒꯅꯤ ꯈꯜꯂꯨꯅꯨ. ꯅꯆꯥ ꯑꯣꯛꯇꯕꯗꯣ ꯃꯁꯥꯒꯤ ꯃꯔꯥꯜꯒꯤ ꯃꯇꯨꯡ ꯏꯟꯅ ꯆꯩꯔꯥꯛ ꯐꯪꯖꯈꯤꯕꯗ ꯑꯗꯨꯛ ꯁꯥꯎꯕ ꯑꯉꯥꯎꯕ. ꯅꯆꯥ ꯋꯥꯔꯛꯀꯅꯤꯗꯤ ꯈꯪꯗꯦ. ꯅꯪꯅ ꯇꯧꯔꯨꯕꯅ ꯃꯁꯤꯡ ꯊꯥꯗꯕ, ꯑꯗꯨꯒ ꯃꯤꯅ ꯇꯧꯔꯛꯄꯗꯨ ꯈꯛ ꯃꯁꯤꯡ ꯊꯥꯔꯒ ꯂꯃꯟꯒꯤ ꯋꯥꯈꯜ ꯆꯦꯟꯕ. ꯅꯪꯗꯤ ꯁꯤꯖꯈꯤꯕꯅ ꯍꯦꯟꯅ ꯐꯩ. ꯍꯥꯏꯅ ꯏꯟꯊꯣꯏ ꯋꯥꯠꯇꯕ ꯂꯩꯃꯥꯏꯗ ꯇꯨꯁꯤꯜꯂꯤ. ꯏ ꯃꯔꯤ ꯃꯁꯛ ꯈꯪꯗꯕ ꯑꯍꯜꯁꯦ ꯃꯌꯥꯗ ꯀꯔꯤꯒꯨꯝꯕ ꯑꯃꯗ ꯇꯥꯍꯜꯂꯝꯕ ꯌꯥꯔꯣꯏ. ꯍꯥꯏꯅ ꯅꯨꯄꯥ ꯑꯗꯨ ꯌꯥꯝꯅ ꯊꯨꯅ ꯃꯐꯝꯗꯨ ꯊꯥꯗꯣꯛꯇꯨꯅ ꯆꯠꯈ꯭ꯔꯦ.